ꯅꯦꯅꯦ ꯍꯣꯏꯗꯤ ꯌꯦꯡꯍꯜꯂꯁꯤ ꯂꯥꯛꯑꯣ, ꯌꯥꯝ ꯐꯖꯔꯦ꯫ ꯁꯤꯡꯈꯩꯉꯥꯟꯕꯤꯁꯦ ꯗ꯭ꯔꯦꯁ ꯐꯖꯕ ꯁꯦꯠꯂꯦ꯫ ꯅꯦꯅꯦ ꯌꯦꯡꯉꯣ, ꯅꯦꯅꯦ ꯌꯦꯡꯉꯣ ꯍꯥꯏꯔꯁꯤ ꯂꯥꯛꯑꯣ꯫ ꯏꯁ, ꯃꯊꯟꯇ ꯌꯦꯡꯉ ꯅꯣꯛꯆꯔꯤ꯫ ꯏꯄꯤꯛ ꯏꯄꯤꯛꯀꯩ ꯅꯪ ꯐꯖꯕ ꯃꯁꯛ ꯈꯪꯕ꯭ꯔꯣ? ꯍꯥ? ꯅꯦꯅꯦꯗ ꯌꯦꯡꯍꯜꯂꯁꯤ ꯂꯥꯛꯑꯣꯕ ꯑꯝꯇ꯫ ꯅꯦꯅꯦꯗ, ꯀꯝ ꯑꯣꯟ꯫ ꯃꯥꯏ ꯀꯥꯔꯦ꯫ ꯉꯔꯥꯡ ꯕꯔꯊꯗꯦꯗ ꯂꯩꯔꯛꯄꯗꯨꯅꯦ ꯑꯩꯈꯣꯏ ꯃꯥ ꯍꯣꯏꯅ꯫ ꯅꯠꯇ꯭ꯔꯣ ꯁꯦ? ꯆꯞ ꯆꯥꯔꯦ꯫ ꯑꯩꯈꯣꯏ ꯃꯥ ꯂꯩꯔꯛꯄ꯫ ꯆꯞ ꯆꯥꯈ꯭ꯔꯦ ꯁꯤ꯫ ꯂꯥꯛꯑꯣ ꯅꯦꯅꯦꯗ, ꯅꯦꯅꯦꯗ ꯎꯠꯂꯨꯁꯤ ꯂꯥꯛꯑꯣ꯫ ꯈꯨꯔꯨꯗ ꯂꯩꯈ꯭ꯔꯦ ꯍꯥꯏꯕ꯫ ꯌꯥꯝ ꯆꯥꯎꯔꯦꯗ ꯁꯤꯡꯈꯩꯉꯥꯟꯕꯤꯗꯤ꯫ ꯍꯩꯃꯥ꯫ ꯑꯦꯛꯁꯄꯔꯠ ꯑꯣꯏꯔꯕꯅꯤ ꯁꯤ ꯒꯥꯔꯤꯁꯤꯁꯨ꯫ ꯖꯔ ꯃꯃꯥꯏꯒꯁꯦ ꯖꯔ ꯀꯛꯊꯕꯤꯅꯤ ꯃꯥꯁꯦ꯫ ꯊꯧꯒꯥꯏꯔꯣ, ꯊꯧꯒꯥꯏꯔꯣ꯫ ꯍꯧꯖꯤꯛ ꯊꯣꯡꯒꯁꯦ ꯆꯞ ꯆꯥꯅ ꯑꯗꯨꯝ ꯂꯤꯠꯈꯤꯅꯦꯕ꯫ ꯐꯖꯅ ꯃꯃꯥꯏ ꯀꯛꯑ ꯍꯩꯔꯕꯅꯤ꯫ ꯌꯥꯝ ꯍꯩꯔꯦ, ꯌꯥꯝ ꯍꯩꯔꯦ꯫ ꯂꯥꯛꯑꯣ, ꯅꯦꯅꯦ ꯃꯅꯥꯛꯇ ꯂꯥꯛꯑꯣ, ꯅꯦꯅꯦ꯫ ꯑꯁ, ꯇ꯭ꯔꯦꯟꯁꯤꯗꯤ, ꯅꯪ ꯇ꯭ꯔꯦꯟꯁꯤꯗꯤ ꯂꯣꯏ ꯆꯈꯥꯏꯔ ꯊꯅꯝꯃꯕ ꯅꯪꯅ? ꯅꯦꯅꯦ ꯌꯦꯡꯕꯤꯌꯣ, ꯅꯦꯅꯦ ꯑꯩ ꯌꯦꯡꯕꯤꯌꯣ ꯍꯥꯏꯌꯣ꯫ ꯒꯥꯔꯤꯅ ꯂꯥꯛꯏꯅꯤꯅꯦꯀꯣ, ꯁ꯭ꯇꯦꯌꯔ ꯀꯥꯈꯠꯄꯁꯦ ꯌꯥꯝ ꯂꯥꯞꯄꯅꯤꯅꯀꯣ꯫ ꯆꯠꯂꯣ, ꯀꯥꯈꯠꯂꯣ, ꯀꯥꯈꯠꯂꯣ, ꯀꯥꯈꯠꯂꯣ꯫ ꯌꯦꯡꯉꯒ ꯀꯥꯎꯋꯣ꯫ ꯉꯁꯤꯗꯤ ꯅꯨꯄꯤ ꯃꯆꯥ ꯌꯥꯝ ꯃꯥꯜꯂꯦ꯫ ꯀꯥꯈꯠꯂꯣ, ꯀꯥꯈꯠꯂꯣ, ꯀꯥꯈꯠꯂꯣ꯫ ꯑꯩ ꯂꯥꯛꯑꯦ꯫ ꯏꯃꯥ, ꯏꯃꯥ, ꯏꯃꯥ꯫ ꯃꯤꯠꯇꯣ ꯌꯦꯡꯉꯣ, ꯃꯤꯠꯇꯣ꯫ ꯁꯦ, ꯁꯦ, ꯁꯦ꯫ ꯀꯗꯥꯏ, ꯑꯩꯒꯥꯕꯨ ꯀꯗꯥꯏ ꯂꯩ? ꯌꯦꯡꯉꯦ, ꯌꯦꯡꯉꯣ꯫ ꯀꯥꯏꯗꯅꯣ ꯃꯊꯛꯇ ꯏꯒꯦ ꯑꯃꯨꯛꯀ꯫ ꯑꯦ! ꯌꯥꯝ ꯐꯖꯩꯌꯦ, ꯏꯕꯦꯝꯃ ꯁꯦ꯫ ꯅꯦꯅꯦꯅ ꯐꯖꯩ ꯍꯥꯏꯔꯦ꯫ ꯅꯦꯅꯦꯅ ꯐꯖꯩ ꯍꯥꯏꯔꯦ꯫ ꯐꯖꯗ꯭ꯔꯣ? ꯀꯥꯏ ꯆꯠꯇꯣꯏꯅꯣ? ꯀꯦꯔꯛꯏꯅꯦꯀꯣ, ꯑꯩꯈꯣꯏ ꯀꯩꯝ ꯆꯠꯇ꯭ꯔꯁꯨ ꯀꯦꯔꯛꯏꯅꯦꯀꯣ꯫ ꯄꯥꯕꯨꯡ ꯆꯥꯛ ꯆꯥꯒꯦꯀꯣ ꯑꯗꯨꯗꯤ꯫ ꯑꯗꯣꯝ ꯁꯥꯏꯗꯇ, ꯁꯣꯝ ꯁꯥꯏꯗꯂꯣ? ꯑꯣ꯫ ꯗꯥꯎꯁꯤꯕꯨ ꯌꯥꯗ꯭ꯔꯗꯤ꯫ ꯁꯤ ꯄꯨꯡꯀꯥꯏ, ꯀꯔꯝꯕ ꯂꯥꯏꯠꯅꯣ ꯀꯦꯜꯂꯦ ꯍꯥꯏꯗꯨꯅ? ꯁꯤꯔꯣ? ꯁꯤꯗ ꯑꯃꯨꯕ ꯒꯥꯔꯗ ꯑꯃ ꯌꯥꯎꯕꯗꯨ ꯀꯦꯟꯈ꯭ꯔꯦꯕ꯫ ꯑꯣ, ꯑꯣ꯫ ꯁꯤ ꯐꯛꯀꯠꯂꯦꯕ꯫ ꯁꯤꯁꯦ, ꯁꯤ ꯀꯥꯏꯔꯦꯕ, ꯁꯤꯗꯤ ꯁꯥꯡꯅ꯫ ꯀꯥꯏꯔꯤꯁꯦ꯫ ꯑꯗꯨꯒ ꯁꯤ ꯈꯨꯜꯂꯛꯑꯒ ꯁꯤ ꯄꯨꯔꯥ ꯁꯤꯟꯕꯗꯤ ꯐꯗꯧ ꯃꯥꯜꯂꯦ꯫ ꯍꯪꯉꯁꯤ ꯃꯣꯏꯗ꯫ Good morning, guys. ꯍꯟꯗꯛꯇꯤ ꯗꯥꯎꯁꯦ ꯏꯌꯥ ꯌꯥꯗꯦ꯫ ꯀꯥꯔꯗꯣ ꯑꯃꯨꯛ ꯃꯤꯅ ꯊꯣꯝꯖꯤꯜꯂꯝꯗꯅꯀꯣ꯫ ꯁꯦꯒꯥꯏꯔꯦ ꯃꯃꯥꯡ ꯕꯝꯄꯔꯗꯣ꯫ ꯏꯟꯁꯨꯔꯦꯟꯁꯇ ꯀ꯭ꯂꯦꯝ ꯇꯧꯕ ꯌꯥꯕ꯭ꯔꯥ ꯌꯥꯗꯕ꯭ꯔꯥ ꯑꯗꯨ ꯍꯪꯕ ꯆꯠꯂꯨꯗꯣꯏꯅꯦ꯫ ꯄꯥꯕꯨꯡꯒ ꯏꯕꯥꯅꯤ꯫ ꯍꯥꯏ, ꯆꯠꯁꯦ꯫ ꯆꯠꯈꯤ ꯌꯥꯔꯦ꯫ ꯑꯗꯨꯒ ꯍꯧꯖꯤꯛ ꯗꯤꯇꯦꯜꯁ ꯀꯩꯀꯥ ꯄꯤꯔꯝꯃꯦ꯫ ꯑꯗꯣ ꯃꯣꯏ ꯐꯣꯝ ꯃꯦꯟꯅꯕ ꯄꯤꯔꯛꯑꯦ꯫ ꯐꯣꯝꯁꯦ ꯃꯦꯜꯂꯒ ꯏꯟꯁꯨꯔꯦꯟꯁ ꯑꯗꯨꯝ ꯀ꯭ꯂꯦꯝ ꯇꯧ ꯌꯥꯔꯦ꯫ ꯏꯟꯁꯨꯔꯦꯟꯁ ꯀ꯭ꯂꯦꯝ ꯇꯧꯕ ꯌꯥꯅꯤ ꯍꯥꯏꯔꯦ꯫ ꯑꯗꯣ ꯑꯩꯅ ꯌꯥꯎꯔꯤꯕ ꯏꯟꯁꯨꯔꯦꯟꯁꯁꯦ ꯄ꯭ꯂꯥꯁꯇꯤꯛꯀꯤ ꯄꯥꯔꯠꯁ ꯈꯩꯁꯦ, ꯁꯤꯁꯤꯅ 50% ꯏꯟꯁꯨꯔꯦꯟꯁꯅ ꯀꯣꯚꯔ ꯇꯧꯕ, ꯑꯗꯨꯒ ꯑꯩꯈꯣꯏꯒꯤ ꯌꯣꯠꯀꯤ ꯄꯥꯔꯠꯁꯦ, ꯃꯦꯇꯦꯜ ꯄꯥꯔꯠꯁꯤꯗꯅ ꯏꯟꯁꯨꯔꯦꯟꯁꯅ ꯀꯩꯅꯣ ꯇꯧꯕ, 75 ꯇꯧꯕ꯫ ꯑꯗꯨꯅ ꯑꯩꯈꯣꯏꯗꯤ ꯄꯩꯁꯥ ꯈꯔꯗꯤ ꯇꯤꯡꯉꯅꯤ, ꯑꯗꯨꯕꯨ ꯏꯟꯁꯨꯔꯦꯟꯁꯇ ꯀ꯭ꯂꯦꯝ ꯇꯧꯕ ꯌꯥꯗꯧꯔꯦ꯫ ꯑꯗꯨꯒ ꯃꯥꯔꯨꯇꯤꯒꯤ ꯑꯩꯈꯣꯏꯒꯤ ꯁꯨꯃꯥꯏꯅ ꯏꯟꯁꯨꯔꯦꯟꯁ ꯌꯥꯎꯕꯁꯦ, ꯁꯤꯁꯦ ꯀꯃꯥꯏꯅ ꯀ꯭ꯂꯦꯝ ꯇꯧꯕꯒꯤ ꯃꯣꯏ ꯄ꯭ꯔꯣꯁꯦꯁꯁꯦ ꯀꯩꯅꯣ ꯍꯥꯏ ꯀꯥꯟꯗ, ꯑꯩꯈꯣꯏ ꯒꯥꯔꯤ ꯑꯁꯣꯛꯄꯁꯦ, ꯁꯤꯁꯦ ꯍꯥꯟꯅ ꯃꯣꯏꯁꯤꯗ ꯄꯨꯔꯛꯑꯅꯤꯗꯅ, ꯑꯗꯨꯒ ꯀꯃꯥꯏꯅ ꯑꯦꯛꯁꯤꯗꯦꯟ ꯊꯣꯛꯏꯅꯣ ꯈꯣꯠꯂꯤꯅꯣ ꯍꯥꯏꯕꯗꯨ ꯃꯦꯟꯅꯕ ꯐꯣꯝ ꯑꯃ ꯄꯤꯔꯛꯀꯅꯦꯕ꯫ ꯑꯗ ꯗꯤꯇꯦꯜꯁ ꯃꯌꯥꯝꯁꯦ ꯂꯣꯏ ꯃꯦꯜꯂꯅꯤꯗꯅ, ꯑꯗꯨꯒ ꯑꯩꯈꯣꯏꯒꯤ ꯁꯥꯏꯠꯇꯒꯤ ꯄꯨꯊꯣꯛꯄ ꯆꯪꯉꯤꯁꯦ ꯄꯥꯟ ꯀꯥꯔꯗꯀꯤ ꯖꯦꯔꯣꯛꯁ ꯀꯣ ꯑꯅꯤ, ꯑꯗꯨꯗ ꯁꯦꯜꯐ ꯑꯦꯇꯦꯁ ꯇꯧꯒꯗꯕ, ꯗ꯭ꯔꯥꯏꯚꯤꯡ ꯂꯥꯏꯁꯦꯟꯁ ꯖꯦꯔꯣꯛꯁ ꯑꯅꯤ self attest, insurance certificate xerox ꯑꯅꯤ ꯁꯦꯜꯐ ꯑꯦꯇꯦꯁ, ꯑꯗꯒꯤ ꯔꯦꯖꯤꯁꯇ꯭ꯔꯦꯁꯟ ꯁꯥꯔꯇꯤꯐꯤꯀꯦꯠꯇꯣ ꯖꯦꯔꯣꯛꯁ ꯑꯅꯤ ꯁꯦꯜꯐ ꯑꯦꯇꯦꯁ꯫ ꯁꯤꯒꯤꯁꯦ ꯍꯥꯟꯅ ꯄꯨꯔꯒ ꯂꯥꯛꯑꯝꯃꯒꯗꯤꯀꯣ, ꯍꯧꯖꯤꯛ ꯑꯗꯨꯝ ꯑꯩꯅ ꯐꯣꯝꯁꯦ ꯁꯕꯃꯤꯠ ꯇꯧꯔꯝꯃꯒ ꯃꯈꯣꯏꯅ ꯀꯔꯝ ꯀꯥꯟꯗ ꯒꯥꯔꯤꯁꯦ ꯄꯨꯈꯠꯂꯛꯎꯒꯦ ꯍꯥꯏꯕꯗꯣ ꯍꯥꯏꯔꯛꯇꯣꯏꯅꯦꯕ꯫ ꯑꯗꯣ ꯑꯩ ꯍꯥꯟꯅ ꯈꯪꯗꯕꯅꯤꯅ, ꯍꯧꯖꯤꯛ ꯁꯤꯁꯦ ꯑꯃꯨꯛ ꯐꯔꯅꯤꯁ ꯇꯧꯕ ꯆꯠꯂꯅꯤ, ꯑꯗꯨꯒ ꯁꯕꯃꯤꯠ ꯇꯧꯔꯒ ꯀꯔꯝ ꯀꯥꯟꯗ ꯒꯥꯔꯤ ꯁꯦꯝꯗꯣꯏꯅꯣ ꯑꯗꯨ ꯃꯣꯏ ꯍꯥꯏꯔꯛꯇꯣꯏꯅꯦꯕ꯫ ꯑꯗꯨꯅ ꯁꯣꯝꯒꯤ ꯒꯥꯔꯤ ꯑꯦꯛꯁꯤꯗꯦꯟ ꯀꯩꯒꯨꯝꯕ ꯊꯣꯛꯑꯒꯗꯤ ꯁꯤꯒꯤ ꯖꯦꯔꯣꯛꯁ ꯑꯅꯤ ꯑꯅꯤ ꯑꯗꯨꯒ ꯁꯦꯜꯐ ꯑꯦꯇꯦꯁ ꯇꯧꯔꯒꯀꯣ, ꯃꯄꯨꯗꯨꯅ ꯁꯦꯜꯐ ꯑꯦꯇꯦꯁ ꯇꯧꯔꯒꯀꯣ ꯄꯨꯔ ꯆꯠꯄꯤꯌꯣꯕ꯫ ꯑꯁꯤꯅꯤ, ꯆꯠꯂꯨꯈꯤꯒꯦ ꯑꯩꯁꯨ꯫ ꯑꯩꯅ ꯃꯃꯥꯡꯗꯁꯨ ꯑꯗꯨꯝ ꯍꯥꯏꯕꯗꯣ, ꯒꯥꯔꯤꯗꯤ ꯏꯟꯁꯨꯔꯦꯟꯁ ꯑꯗꯨꯝ ꯌꯥꯎꯔ, ꯒꯥꯔꯤ ꯍꯥꯏꯁꯦ ꯑꯦꯛꯁꯤꯗꯦꯟ ꯍꯥꯏꯁꯦ ꯇꯝꯕ ꯉꯝꯗꯦꯗꯅ ꯑꯗꯨꯝ ꯀꯣ꯫ ꯑꯗꯨꯅ ꯏꯟꯁꯨꯔꯦꯟꯁ ꯌꯥꯎꯔꯒꯗꯤ ꯁꯦꯝꯕ ꯀꯥꯟꯗ, ꯍꯧꯖꯤꯛꯀꯤ ꯃꯣꯏ ꯍꯥꯏꯁꯦ ꯂꯨꯄꯥ 14,000, 15,000ꯃꯨꯛ ꯆꯪꯅꯤ ꯍꯥꯏꯌꯦꯕ ꯁꯦꯝꯕꯗꯀꯣ꯫ ꯔꯪ ꯀꯥꯞꯀꯅꯤ, ꯕꯝꯄꯔ ꯑꯍꯟꯕ ꯂꯩꯅꯤ, ꯑꯗꯨꯝꯕ ꯃꯌꯥꯝꯗꯣ꯫ ꯑꯗꯣ ꯑꯩꯈꯣꯏꯒꯤ ꯁꯥꯏꯠꯇꯒꯤ ꯂꯨꯄꯥ ꯀꯩꯅꯣꯒꯨꯝꯕꯗꯪ ꯄꯨꯊꯣꯛꯇꯣꯏꯅꯦꯕ, 4000, 5000ꯒꯨꯝꯕꯗꯪ ꯄꯨꯊꯣꯛꯀꯅꯤꯅ ꯑꯗꯥꯏ ꯍꯥꯏ꯫ ꯑꯗꯣ ꯀꯥꯟꯅꯩꯗꯅ ꯑꯗꯨꯗꯤ꯫ ꯑꯗꯨꯅ ꯏꯟꯁꯨꯔꯦꯟꯁ ꯌꯥꯎꯕꯤꯌꯨ꯫ ꯑꯩꯈꯣꯏ ꯅꯍꯥꯟꯗꯒꯤ ꯄꯩꯁꯥ ꯏꯟꯁꯨꯔꯦꯟꯁꯇ ꯊꯤꯔꯤꯗꯣ ꯑꯗꯨ ꯃꯌꯥꯝꯗꯨꯒꯤ ꯈꯔꯗꯪ ꯑꯣꯏꯔꯁꯨ ꯀꯥꯟꯅꯕꯅꯦꯕ ꯃꯣꯏꯅ ꯄꯤꯔꯤꯁꯦ꯫ ꯃꯁꯤꯅꯤ꯫ ꯆꯠꯁꯦ꯫ ꯃꯁꯤꯅꯤ ꯃꯌꯥꯝ, ꯒꯥꯔꯤ ꯑꯦꯛꯁꯤꯗꯦꯟ ꯊꯣꯛꯑꯀꯥꯟꯗ ꯏꯟꯁꯨꯔꯦꯟꯁ ꯌꯥꯎꯕ ꯒꯥꯔꯤ ꯑꯣꯏꯔꯒꯗꯤ ꯀꯃꯥꯏꯅ ꯀ꯭ꯂꯦꯝ ꯇꯧꯒꯗꯒꯦ ꯍꯥꯏꯕꯗꯣ ꯑꯩꯅ ꯍꯥꯏꯖꯩꯁꯦ ꯃꯥꯔꯨꯇꯤ ꯁꯨꯖꯨꯀꯤꯒꯤ ꯉꯥꯛꯇꯅꯦ, ꯑꯇꯣꯞꯄ ꯑꯩꯅ ꯀꯃꯥꯏꯅ ꯇꯧꯒꯦ ꯍꯥꯏꯗꯤ ꯈꯪꯗꯦ꯫ ꯑꯗꯨꯒ ꯉꯁꯥꯏꯒꯤ ꯗ꯭ꯔꯥꯏꯚꯤꯡ ꯂꯥꯏꯁꯦꯟꯁꯁꯦ ꯀꯂꯔ ꯖꯦꯔꯣꯛꯁ ꯇꯧꯒꯗꯕꯅꯤ꯫ ꯑꯗꯨꯒ ꯑꯦꯅꯤ ꯄꯥꯔꯠ ꯊꯣꯝꯖꯤꯟꯅꯕꯗꯨꯗ ꯑꯦꯅꯤ ꯄꯥꯔꯠ ꯒꯥꯔꯤꯒꯤ ꯀꯦꯜꯍꯧꯕ, ꯇꯥꯍꯧꯕ ꯃꯌꯥꯝꯁꯦ ꯂꯣꯏꯅꯃꯛ ꯄꯨꯔ ꯂꯥꯛꯄꯤꯒꯗꯕꯅꯤ ꯏꯟꯁꯨꯔꯦꯟꯁ ꯀ꯭ꯂꯦꯝ ꯇꯧꯕ ꯀꯥꯟꯗ ꯃꯔꯩ ꯃꯔꯥꯡ ꯇꯧꯗꯅꯕꯀꯣ꯫ ꯃꯁꯤꯅꯤ ꯉꯁꯤ ꯚꯤꯗꯤꯑꯣ ꯁ꯭ꯋꯥꯏ ꯂꯣꯏꯁꯤꯜꯂꯒꯦ꯫ I hope ꯃꯌꯥꯝꯗꯨ ꯁꯣꯏꯗꯅ ꯀꯥꯟꯅꯅꯤꯅ ꯈꯜꯂꯦ꯫ Thank you for watching. Bye bye.